ꯃꯌꯥꯝꯅ ꯍꯧꯖꯤꯛ ꯎꯔꯤꯕ ꯑꯦꯌꯔꯄꯣꯔꯠ ꯑꯁꯤ ꯆꯩꯅꯥꯒꯤ ꯑꯦꯌꯔꯄꯣꯔꯠꯅꯤ꯫ ꯃꯃꯥꯡꯗ ꯂꯦꯞꯂꯤꯕ ꯅꯨꯄꯤ ꯃꯆꯥ ꯑꯁꯤꯒꯤ ꯃꯃꯤꯡ ꯍꯟꯖꯤꯟ ꯀꯧꯏ꯫ ꯃꯍꯥꯛ ꯑꯁꯤ ꯃꯥꯒꯤ ꯃꯃꯥꯟꯅꯕꯤꯁꯤꯡꯅ ꯈꯗ꯭ꯔꯛ ꯇꯧꯔꯒ ꯆꯤꯅꯥꯗ ꯀꯣꯏꯔꯨꯆꯣ ꯍꯥꯏꯅ ꯊꯥꯔꯛꯄꯅꯤ꯫ ꯀꯩꯅꯣ ꯑꯩ ꯍꯧꯖꯤꯛ ꯇꯧꯗꯣꯔꯤꯁꯤꯕꯣ? ꯃꯕꯥꯅꯤꯗꯣ ꯐꯣꯟꯒ ꯑꯝꯇ ꯄꯥꯏꯔꯛꯇꯤꯌꯦ꯫ ꯍꯣꯇꯦꯜꯒꯤ ꯃꯤꯅ ꯂꯧꯕ ꯂꯥꯛꯀꯅꯤꯁꯨ ꯂꯥꯛꯇꯦ꯫ ꯀꯔꯝꯕ ꯍꯣꯇꯦꯜꯗꯅꯣꯕ ꯑꯩꯒꯤ ꯔꯨꯝ ꯕꯨꯛ ꯇꯧꯋꯦ ꯍꯥꯏꯁꯦ? ꯃꯥꯒꯤ ꯃꯃꯥꯟꯅꯕꯤꯅ ꯍꯣꯇꯦꯜꯒꯤ ꯃꯃꯤꯡ ꯊꯥꯕ ꯆꯦ ꯑꯃ ꯄꯤꯔꯛꯄꯗꯨ ꯃꯥꯅ ꯌꯦꯡꯂꯝꯃꯤ꯫ ꯍꯣꯇꯦꯜꯒꯤ ꯃꯃꯤꯡꯗꯨꯗꯤ ꯁꯤꯗ ꯂꯩꯔꯦ꯫ ꯀꯥꯟꯅꯗꯦ, ꯇꯦꯛꯁꯤ ꯑꯃ ꯐꯥꯔꯒ ꯆꯠꯂꯒꯦ꯫ ꯇꯦꯛꯁꯤ! ꯀꯗꯥꯏꯗ ꯆꯠꯄꯤꯒꯗꯕꯅꯣ? ꯁꯤꯒꯤ ꯍꯣꯇꯦꯜꯁꯦ ꯀꯗꯥꯏꯗ ꯂꯩꯒꯦ? ꯁꯤꯒꯤ ꯍꯣꯇꯦꯜꯁꯤꯗ ꯆꯠꯁꯤꯕ꯫ ꯍꯣꯏ, ꯌꯥꯅꯤ꯫ ꯇꯦꯛꯁꯤ ꯗ꯭ꯔꯥꯏꯚꯔ ꯑꯗꯨꯅ ꯍꯟꯖꯤꯟꯅ ꯍꯥꯏꯕ ꯍꯣꯇꯦꯜ ꯑꯗꯨꯗ ꯄꯨꯔꯛꯂꯝꯃꯤ꯫ ꯃꯤꯁ, ꯅꯪꯅ ꯆꯠꯁꯦ ꯍꯥꯏꯕ ꯍꯣꯇꯦꯜꯗꯣ ꯁꯤ ꯂꯩꯔꯦ ꯇꯣ꯫ ꯁꯤꯒꯤ ꯍꯣꯇꯦꯜꯁꯦ ꯌꯥꯝ ꯐꯕꯅꯤ, ꯃꯃꯤꯡꯁꯨ ꯌꯥꯝ ꯆꯠꯄꯅꯤ꯫ ꯌꯥꯝ ꯅꯨꯡꯉꯥꯏꯖꯔꯦ, ꯚꯔꯥ ꯁꯤꯗ ꯂꯩꯔꯦ꯫ ꯑꯦ, ꯀꯩꯅꯣ ꯌꯥꯔꯣꯏꯌꯦ, ꯁꯤꯗꯤ ꯄꯩꯁꯥ ꯁꯨꯗꯤꯌꯦ꯫ ꯑꯩꯗꯤ ꯁꯤꯗꯒꯤ ꯍꯦꯟꯅ ꯄꯩꯁꯥꯁꯨ ꯌꯥꯎꯗꯔꯦ, ꯀꯃꯥꯏꯅ ꯇꯧꯅꯤ ꯑꯗꯨꯗꯤ? ꯃꯇꯥꯡ ꯑꯗꯨꯗ ꯇꯦꯛꯁꯤ ꯗ꯭ꯔꯥꯏꯚꯔ ꯑꯗꯨꯅ ꯍꯟꯖꯤꯟꯅ ꯁꯤꯔꯤꯕ ꯘꯔꯤ ꯑꯗꯣ ꯄꯤꯔꯛꯎ ꯍꯥꯏꯔꯝꯃꯤ꯫ ꯅꯪꯒꯤ ꯘꯔꯤꯗꯣ ꯄꯤꯔꯣ, ꯘꯔꯤꯗꯣ ꯄꯤꯔꯣ꯫ ꯑꯁ, ꯑꯩ ꯘꯔꯤꯁꯦ ꯄꯤꯕ ꯇꯥꯕꯅꯦ, ꯃꯤ ꯇꯦꯛꯁꯤꯁꯦ ꯇꯣꯡꯉꯨꯔꯕꯅꯤꯅ꯫ ꯁꯤ ꯑꯣꯏꯔꯗꯤ ꯈꯔ ꯌꯥꯕ ꯌꯥꯏ꯫ ꯍꯟꯖꯤꯟ ꯑꯗꯨ ꯃꯐꯝ ꯑꯗꯨꯗꯒꯤ ꯍꯣꯇꯦꯜ ꯂꯣꯝꯗ ꯆꯪꯈ꯭ꯔꯦ꯫ ꯑꯦꯛꯁꯀ꯭ꯌꯨꯁ ꯃꯤ, ꯀꯩꯅꯣꯝꯇ ꯍꯪꯖꯒꯦꯕ꯫ ꯌꯥꯅꯤ, ꯍꯥꯏꯕꯤꯌꯨ, ꯀꯔꯤ ꯇꯥꯛꯄꯤꯒꯗꯧꯕ? ꯑꯩꯒꯤ ꯃꯤꯡ ꯍꯟꯖꯤꯟ ꯀꯧꯋꯦ꯫ ꯁꯤꯒꯤ ꯍꯣꯇꯦꯜꯁꯤꯗ ꯑꯩꯒꯤ ꯔꯤꯖꯔꯚꯦꯁꯟ ꯂꯩꯕ꯭ꯔꯥ ꯑꯝꯇ ꯌꯦꯡꯕꯤꯌꯨꯕ꯫ ꯑꯃꯨꯛꯇ ꯉꯥꯏꯕꯤꯌꯨꯀꯣ, ꯑꯩ ꯀꯝꯄ꯭ꯌꯨꯇꯔꯗ ꯆꯦꯛ ꯑꯃ ꯇꯧꯖꯈꯤꯒꯦ꯫ ꯃꯤꯁꯀꯤ ꯃꯃꯤꯡꯗꯗꯤ ꯁꯤꯗꯗꯤ ꯔꯤꯖꯔꯚꯦꯁꯟ ꯑꯝꯇ ꯂꯩꯇꯤꯌꯦ꯫ ꯀꯩꯅꯣ ꯍꯥꯏꯁꯤꯕꯣ? ꯃꯣꯏꯅꯗꯤ ꯑꯩꯒꯤ ꯍꯣꯇꯦꯜ ꯔꯨꯝ ꯔꯤꯖꯥꯔꯚ ꯇꯧꯈ꯭ꯔꯦ ꯍꯥꯏꯅ꯫ ꯑꯃꯨꯛꯇꯒ ꯆꯦꯛ ꯇꯧꯕ꯫ ꯍꯟꯖꯤꯌꯨꯟꯒꯤ ꯃꯤꯡꯗ ꯔꯤꯖꯔꯚꯦꯁꯟ ꯑꯝꯇ ꯂꯩꯇꯦ ꯍꯥꯏꯖꯕꯅꯦ꯫ ꯑꯩꯗꯤ ꯀꯃꯥꯏꯅ ꯇꯧꯗꯣꯏꯕ ꯍꯧꯖꯤꯛꯇꯤ? ꯃꯣꯏꯅꯁꯨ ꯔꯤꯖꯔꯚꯦꯁꯟ ꯂꯣꯏ ꯇꯧꯈ꯭ꯔꯦ ꯍꯥꯏ꯫ ꯑꯩꯗꯤ ꯍꯧꯖꯤꯛ ꯀꯗꯥꯏ ꯆꯠꯂ ꯂꯩꯗꯣꯏꯕ? ꯍꯣꯇꯦꯜꯒꯤ ꯁ꯭ꯇꯥꯐ ꯑꯗꯨꯒ ꯍꯟꯖꯤꯟꯒ ꯁꯥꯟꯅꯔꯤꯕ ꯋꯥꯔꯤ ꯑꯗꯣ ꯅꯨꯄꯥ ꯑꯃꯅ ꯃꯨꯟꯅ ꯇꯥꯔꯝꯃꯤ꯫ ꯅꯨꯄꯥ ꯑꯗꯨꯅ ꯅꯨꯡꯉꯥꯏꯇꯗꯅ ꯍꯟꯖꯤꯟꯒꯤ ꯃꯇꯦꯡ ꯄꯥꯡꯕ ꯂꯥꯛꯂꯝꯃꯤ꯫ ꯌꯥꯅꯤꯁꯦ, ꯑꯩ ꯉꯥꯡꯅꯒꯦ꯫ ꯕ꯭ꯔꯗꯔ, ꯅꯣꯏ ꯍꯣꯇꯦꯜꯁꯤꯗ ꯀꯥ ꯍꯥꯡꯕ ꯂꯩꯒꯗ꯭ꯔꯣ? ꯂꯩꯅꯤ ꯁꯥꯔ, ꯀꯥ ꯍꯥꯡꯕ ꯂꯩꯅꯤ꯫ ꯅꯪ ꯅꯨꯃꯤꯠ ꯀꯌꯥꯅꯤ ꯁꯤꯗ ꯂꯩꯗꯣꯏꯅꯣ? ꯑꯩꯁꯦ ꯐ꯭ꯔꯥꯏꯗꯦ ꯐꯥꯎꯇꯤ ꯁꯤꯗ ꯂꯩꯒꯦ ꯇꯧꯕꯅꯦ꯫ ꯁꯨꯃꯥꯏꯅ ꯇꯧꯔꯣ, ꯔꯨꯝꯗꯣ ꯏꯔꯥꯏꯕꯧꯀꯤ ꯌꯥꯎꯅ ꯀꯛꯄꯤꯔꯣ꯫ ꯍꯣꯏ, ꯌꯥꯅꯤ ꯁꯥꯔ, ꯑꯩ ꯀꯛꯆꯔꯒꯦ꯫ ꯔꯨꯝ 1305 ꯑꯁꯤꯗ ꯆꯪꯕꯤꯔꯣ, ꯌꯥꯔꯅꯤ꯫ ꯅꯪꯅꯦ, ꯃꯣꯏꯅ ꯁꯣ ꯍꯦꯛ ꯄꯤꯔꯛꯄꯒꯅꯦ, ꯅꯪꯒꯤ ꯀꯥꯗ ꯆꯪꯉꯣꯀꯣ꯫ ꯍꯣꯏ, ꯌꯥꯝ ꯅꯨꯡꯉꯥꯏꯖꯔꯦ, thank you. ꯑꯗꯣ ꯅꯪ ꯁꯤꯅ ꯌꯥꯔꯗ꯭ꯔꯣ? ꯑꯇꯩ ꯀꯩ ꯃꯇꯦꯡ ꯄꯥꯡꯉꯨꯒꯦ? ꯍꯧꯖꯤꯛꯀꯤ ꯑꯣꯏꯅꯗꯤ ꯔꯨꯝ ꯂꯩꯔꯕꯅꯤꯅ ꯌꯥꯔꯦ꯫ ꯌꯥꯝ ꯅꯨꯡꯉꯥꯏꯖꯔꯦ ꯅꯪꯒ ꯊꯦꯡꯅꯕ꯫ ꯋꯥꯍꯩ ꯑꯗꯨ ꯍꯥꯏꯔꯝꯂꯒ ꯍꯟꯖꯤꯟ ꯑꯗꯣ ꯃꯥꯒꯤ ꯔꯨꯝꯂꯣꯝꯗ ꯆꯪꯈ꯭ꯔꯦ꯫ ꯀꯩꯅꯣꯕ ꯃꯕꯥꯅꯤꯅ ꯇꯧꯔꯤꯁꯦ? ꯑꯩꯕꯨ ꯐ꯭ꯔꯤꯗ ꯂꯝ ꯀꯣꯏꯕ ꯌꯥꯔꯅꯤ ꯍꯥꯏꯔꯒ ꯍꯣꯇꯦꯜꯁꯨ ꯕꯨꯛ ꯇꯧꯔꯝꯗꯦ, ꯇꯦꯛꯁꯤꯅꯁꯨ ꯂꯧꯕ ꯂꯥꯛꯇꯦ꯫ ꯃꯣꯏꯅ ꯐ꯭ꯔꯤꯗ ꯂꯝ ꯀꯣꯏꯕ ꯌꯥꯅꯤ ꯍꯥꯏꯔꯒ ꯑꯩꯗꯤ ꯁꯦꯜꯁꯨ ꯑꯝꯇ ꯌꯥꯎꯔꯛꯇꯦ꯫ ꯍꯧꯖꯤꯛꯇꯤ ꯑꯩ ꯀꯃꯥꯏꯅ ꯇꯧꯗꯣꯏꯅꯣꯕ? ꯆꯥꯛꯁꯨ ꯂꯥꯝꯕꯅ ꯂꯣꯏꯔꯦ ꯇꯧꯔꯤꯁꯦ꯫ ꯉꯁꯥꯏ ꯈꯔ ꯆꯥꯔꯛꯄꯗꯨꯁꯨ ꯄ꯭ꯂꯦꯟ ꯃꯅꯨꯡꯗ ꯂꯣꯏ ꯑꯣꯊꯣꯛꯈ꯭ꯔꯦ꯫ ꯃꯁꯤ ꯍꯣꯇꯦꯜꯁꯦ ꯑꯣꯔꯗꯔ ꯇꯧꯒꯦꯕꯨ ꯄꯣꯠ ꯆꯩ ꯂꯣꯏ ꯇꯥꯡꯉꯝꯅꯤꯅꯦ꯫ ꯀꯥꯟꯗꯦ ꯁꯤꯗꯤ, ꯃꯄꯥꯟꯗꯒꯤ ꯀꯞ ꯅꯨꯗꯜ ꯑꯣꯏꯅ ꯂꯩꯔꯒ ꯆꯥꯔꯒꯦ꯫ ꯍꯣꯇꯦꯜꯁꯤꯗꯒꯤ ꯏꯁꯤꯡ ꯑꯁꯥꯕ ꯑꯣꯏꯅ ꯂꯧꯔꯒ ꯂꯣꯏꯔꯦ꯫ ꯍꯟꯖꯤꯟꯅ ꯀꯞ ꯅꯨꯗꯜ ꯑꯗꯣ ꯄꯨꯔꯒ ꯂꯥꯛꯄꯗ ꯉꯁꯥꯏꯒꯤ ꯅꯨꯄꯥ ꯑꯗꯣ ꯂꯤꯐ ꯃꯅꯥꯛꯇ ꯑꯃꯨꯛ ꯊꯦꯡꯅꯔꯦ꯫ ꯏꯕꯥꯅꯤꯁꯦ ꯑꯃꯨꯛ ꯊꯦꯡꯅꯔꯦ꯫ ꯑꯧ, ꯊꯦꯡꯅꯔꯦ꯫ ꯅꯪ ꯀꯥꯏ ꯆꯠꯂꯨꯏꯅꯣ? ꯀꯞ ꯅꯨꯗꯜꯗꯣ ꯆꯥꯒꯦꯅ ꯂꯩꯔꯨꯏꯔꯣ? ꯍꯣꯏ, ꯆꯥꯒꯦ ꯇꯧꯕꯅꯦ꯫ ꯅꯪꯁꯨ ꯈꯔ ꯆꯥꯁꯤ ꯂꯥꯛꯑꯣꯗꯅ꯫ ꯌꯥꯔꯅꯤꯗ, ꯅꯪ ꯑꯗꯨꯝ ꯆꯥꯊꯣꯛꯑꯣ꯫ ꯍꯣꯏꯗ, ꯁꯤꯕꯨ ꯀꯅꯥꯅ ꯆꯥꯅꯤꯡꯗꯣꯏꯅꯣ? ꯑꯩꯗꯤ ꯇꯉꯥꯏ ꯐꯗꯕꯒꯤ ꯆꯥꯕꯅꯦ꯫ ꯑꯗꯣ ꯅꯪꯒꯤ ꯃꯤꯡꯗꯤ ꯀꯩ ꯀꯧꯒꯦ? ꯑꯩꯒꯤ ꯃꯤꯡꯗꯤ ꯍꯟꯖꯤꯌꯣꯟ ꯀꯧꯋꯦ꯫ ꯑꯣ, ꯑꯩꯒꯤ ꯃꯤꯡ ꯃꯤꯟꯌꯨꯛ ꯀꯧꯋꯦ꯫ ꯅꯪꯁꯨ ꯁꯤ ꯍꯣꯇꯦꯜꯁꯤꯗ ꯂꯩꯕ꯭ꯔꯣ? ꯂꯩꯇꯦ꯫ ꯑꯩ ꯏꯃꯥꯟꯅꯕ ꯑꯃ ꯎꯅꯕ ꯂꯥꯛꯄꯅꯦ꯫ ꯅꯪ ꯈꯪꯉꯝꯅꯤ, ꯀꯣꯔꯤꯌꯥꯗꯗꯤ ꯌꯥꯝ ꯐꯥꯎꯕꯅꯦ, ꯁꯤꯃꯥ ꯀꯨꯝꯕ ꯌꯣꯡꯖꯦꯗꯣ꯫ ꯑꯣ, ꯈꯪꯉꯦ, ꯈꯪꯉꯦ꯫ ꯑꯩ ꯉꯁꯥꯏ ꯄ꯭ꯂꯦꯟ ꯇꯣꯡꯃꯤꯟꯅꯔꯛꯑꯦ ꯃꯥꯒ꯫ ꯃꯇꯥꯡ ꯑꯗꯨꯗ ꯍꯟꯖꯤꯟꯅ ꯌꯣꯡꯖꯦꯒ ꯄ꯭ꯂꯦꯟꯗ ꯇꯣꯡꯂꯛꯄꯗꯣ ꯅꯤꯡꯁꯤꯡꯂꯛꯏ꯫ ꯍꯟꯖꯤꯟꯗꯤ ꯄ꯭ꯂꯦꯟꯗ ꯑꯍꯥꯟꯕ ꯇꯣꯡꯕꯅꯤꯅ ꯌꯥꯝꯅꯁꯨ ꯄꯥꯈꯠꯂꯝꯃꯤ, ꯑꯗꯨꯒ ꯌꯥꯝꯅꯁꯨ ꯍꯔꯥꯎꯔꯝꯃꯤ꯫ ꯃꯇꯥꯡ ꯑꯗꯨꯗ ꯌꯥꯝꯅ ꯋꯥꯡꯂꯕ ꯅꯨꯄꯥ ꯑꯃ ꯍꯟꯖꯤꯟꯒꯤ ꯃꯅꯥꯛꯇ ꯆꯪꯂꯛꯑꯒ ꯐꯝꯂꯝꯃꯤ꯫ ꯀꯩꯅꯣꯝꯇ ꯍꯪꯖꯒꯦꯕ, ꯁꯣꯝꯁꯦ ꯌꯣꯡꯖꯦ ꯅꯠꯇ꯭ꯔꯣ? ꯃꯥꯅꯦ꯫ ꯅꯪꯁꯨ ꯆꯩꯅꯥꯗ ꯆꯠꯂꯤ ꯅꯠꯇ꯭ꯔꯣ? ꯀꯩꯗꯧ ꯆꯠꯂꯤꯅꯣ? ꯁꯤꯃꯥ ꯅꯝ ꯆꯠꯂꯤꯔꯣ? ꯑꯦꯜꯕꯝ ꯅꯝ ꯆꯠꯂꯤꯔꯣ? ꯅꯨꯄꯥ ꯑꯗꯨꯅ ꯋꯥ ꯀꯔꯤꯃꯠꯇ ꯉꯥꯡꯗ꯭ꯔꯕꯁꯨ ꯍꯟꯖꯤꯟꯗꯤ ꯅꯨꯄꯥ ꯑꯗꯨ ꯎꯕꯗ ꯌꯥꯝꯅ ꯍꯔꯥꯎꯔꯝꯃꯤ꯫ ꯐꯔꯦ, ꯑꯗꯨꯗꯤ ꯅꯪꯒꯤ ꯅꯨꯗꯜꯗꯣ ꯆꯥꯊꯣꯛꯎꯔꯣ, ꯏꯪꯈ꯭ꯔꯗꯤ ꯍꯥꯎꯔꯔꯣꯏ꯫ ꯍꯣꯏ, ꯍꯣꯏ, ꯏꯪꯗ꯭ꯔꯤꯉꯩꯗ ꯆꯥꯊꯣꯛꯎꯔꯒꯦ꯫ ꯑꯗꯨꯗꯤ ꯑꯩ ꯆꯠꯂꯨꯈꯤꯒꯦꯀꯣ꯫ ꯂꯥꯏꯕꯛꯇ ꯇꯝꯃꯝꯃꯗꯤ ꯑꯃꯨꯛ ꯊꯦꯡꯅꯕ ꯍꯥꯏꯕꯗꯨꯅꯤ꯫ ꯍꯣꯏ, ꯑꯃꯨꯛ ꯊꯦꯡꯅꯕ꯭ꯔꯥ ꯊꯦꯡꯅꯗꯕ꯭ꯔꯥꯗꯣ ꯌꯦꯡꯕ ꯇꯥꯔꯦꯗꯅ꯫ ꯍꯟꯖꯤꯟꯅ ꯀꯞ ꯅꯨꯗꯜ ꯑꯗꯨ ꯆꯥꯕ ꯂꯣꯏꯔꯒ ꯐꯃꯨꯡꯗ ꯍꯤꯞꯅ ꯍꯤꯞꯅ ꯋꯥꯈꯜ ꯇꯧꯕ ꯍꯧꯔꯛꯏ꯫ ꯍꯣꯇꯦꯜꯁꯤꯒꯤ ꯄꯩꯁꯥꯗꯤ ꯄꯤꯕꯗꯤ ꯂꯥꯏꯔꯅ ꯌꯨꯝ ꯍꯟꯅꯕ ꯄꯩꯁꯥꯐꯧ ꯂꯩꯇꯦꯃꯤ꯫ ꯃꯕꯥꯅꯤꯗꯣ ꯑꯩ ꯌꯨꯝꯗ ꯌꯧꯗ ꯌꯧꯈꯤꯁꯅꯨ, ꯑꯩꯅ ꯀꯩꯗꯧꯒꯦ ꯈꯪꯅꯤ꯫ ꯁꯨꯝ ꯍꯤꯞꯄꯝꯕꯗꯒꯤ ꯍꯟꯖꯤꯟ ꯑꯗꯣ ꯌꯣꯡꯖꯦꯒꯤ ꯋꯥꯈꯜ ꯂꯥꯛꯂꯝꯃꯤ꯫ ꯑꯣ, ꯃꯥꯗꯤ ꯐꯤꯂꯝ ꯁ꯭ꯇꯥꯔꯅꯤꯅ ꯄꯩꯁꯥ ꯁꯣꯏꯈꯩ ꯂꯩꯔꯝꯒꯅꯤ꯫ ꯃꯉꯣꯟꯗꯒꯤ ꯄꯨꯒꯦ ꯍꯥꯏꯔꯨꯒꯦ꯫ ꯍꯟꯖꯤꯟ ꯑꯗꯣ ꯋꯥꯍꯩ ꯑꯗꯨ ꯍꯥꯏꯔꯝꯂꯒ ꯌꯣꯡꯖꯦꯒꯤ ꯔꯨꯝ ꯊꯤꯕ ꯆꯠꯈ꯭ꯔꯦ꯫ ꯌꯣꯡꯖꯦꯅ ꯃꯥꯒꯤ ꯀꯥꯗ ꯂꯩꯔꯤꯉꯩꯗ ꯊꯣꯡ ꯊꯤꯜꯂꯛꯑꯝꯃꯤ꯫ ꯀꯅꯥꯅꯣ ꯑꯩ ꯀꯥꯁꯤꯗ ꯊꯣꯡ ꯊꯤꯜꯂꯛꯏꯁꯤꯅ? ꯔꯨꯝ ꯁꯔꯚꯤꯁ ꯑꯣꯏꯖꯥꯠꯂꯣ? ꯑꯩꯗꯤ ꯀꯩꯝꯇꯗꯤ ꯍꯥꯏꯈꯤꯗꯦꯅ꯫ ꯌꯣꯡꯖꯦꯅ ꯊꯣꯡ ꯑꯗꯨ ꯍꯥꯡꯗꯣꯔꯛꯄ ꯃꯇꯝꯗ ꯍꯟꯖꯤꯟ ꯑꯗꯣ ꯂꯦꯞꯂꯒ ꯂꯩꯔꯝꯃꯤ꯫ ꯑꯩ ꯃꯁꯛ ꯈꯪꯉꯤꯕꯣ? ꯄ꯭ꯂꯦꯟꯗ ꯉꯁꯥꯏ ꯏꯕꯥꯅꯤ ꯇꯣꯡꯉꯒ ꯂꯥꯛꯃꯤꯟꯅꯕꯗꯨꯅꯦ꯫ ꯍꯣꯏ, ꯅꯤꯡꯁꯤꯡꯉꯦ, ꯅꯤꯡꯁꯤꯡꯉꯦ꯫ ꯑꯩ ꯅꯪꯒ ꯋꯥꯔꯤ ꯑꯝꯇ ꯁꯥꯟꯅꯅꯤꯡꯕꯅꯦ, ꯃꯅꯨꯡꯗ ꯑꯝꯇ ꯆꯪꯒꯦ ꯌꯥꯕ꯭ꯔꯥ? ꯀꯔꯤ ꯋꯥꯔꯤꯅꯣꯅꯦ ꯁꯥꯟꯅꯁꯦ ꯍꯥꯏꯁꯤꯕꯣ? ꯁꯤꯗ ꯑꯗꯨꯝ ꯍꯥꯏꯔꯛꯎꯗ, ꯃꯅꯨꯡ ꯆꯪꯗ꯭ꯔꯁꯨ꯫ ꯋꯥꯔꯤꯁꯦ ꯈꯔ ꯁꯥꯡꯉꯦꯕ, ꯑꯗꯨꯅ ꯃꯅꯨꯡꯗ ꯐꯖꯅ ꯐꯝꯃꯒ ꯁꯥꯟꯅꯔꯨꯁꯦꯕ꯫ ꯃꯅꯨꯡꯗꯗꯤ ꯆꯪꯉꯔꯣꯏꯁꯦ꯫ ꯋꯥꯔꯤꯗꯣ ꯐꯅ ꯁꯥꯡꯉꯁꯨ ꯇꯦꯟꯇꯛꯅ ꯍꯥꯏꯔꯛꯑꯣ, ꯑꯩ ꯑꯗꯨꯝ ꯚꯥꯞ ꯇꯥꯅꯤ꯫ ꯇꯦꯟꯇꯛꯅ ꯂꯤꯕ ꯌꯥꯗ ꯇꯧꯏꯅꯦꯃꯤ ꯅꯪꯕꯣ꯫ ꯇꯦꯟꯇꯛꯅ ꯂꯤꯕ ꯌꯥꯗ꯭ꯔꯗꯤ ꯀꯔꯤ ꯎꯄꯥꯏ ꯂꯩ? ꯐꯔꯦ, ꯐꯔꯦ, ꯑꯩ ꯃꯅꯨꯡ ꯆꯪꯉꯒꯦ꯫ ꯑꯝꯇ ꯉꯥꯏꯈꯨꯑꯣ, ꯑꯩ ꯄꯩꯁꯥ ꯈꯛꯇ ꯄꯨꯒꯦ ꯍꯥꯏꯒꯦ ꯇꯧꯕꯅꯦ꯫ ꯑꯦ, ꯀꯔꯤꯕꯅꯣ ꯍꯧꯖꯤꯛꯀꯤꯗꯣ? ꯑꯁꯦꯡꯕꯒꯤꯅꯦ ꯍꯥꯏꯁꯦ, ꯌꯨꯝꯗ ꯍꯟꯅꯕꯒꯤ ꯐ꯭ꯂꯥꯏꯠꯀꯤ ꯄꯩꯁꯥꯗꯤ ꯂꯥꯏꯔꯗꯅ ꯍꯣꯇꯦꯜꯁꯤꯒꯤ ꯄꯩꯁꯥ ꯄꯤꯅꯕꯐꯥꯎ ꯂꯩꯇ꯭ꯔꯦ꯫ ꯑꯩ ꯌꯨꯝ ꯍꯦꯛ ꯌꯧꯕꯒꯅꯦ, ꯅꯪꯒꯤ ꯄꯩꯁꯥꯗꯣ ꯑꯩ ꯁꯣꯏꯗꯅꯃꯛ ꯁꯤꯡꯒꯦꯕ꯫ ꯌꯥꯔꯅꯤ, ꯌꯥꯔꯅꯤ, ꯁꯤꯡꯗ꯭ꯔꯁꯨ ꯌꯥꯔꯅꯤ꯫ ꯑꯩ ꯄꯩꯁꯥ ꯑꯝꯇ ꯄꯤꯅꯤꯡꯉꯥꯏ ꯂꯩꯇꯦ ꯅꯪꯉꯣꯟꯗ꯫ ꯈꯨꯠꯇ ꯄꯩꯁꯥ ꯄꯥꯏꯔ ꯑꯃ ꯆꯠꯇꯦꯕ ꯑꯩꯗꯤ꯫ ꯄꯩꯁꯥ ꯂꯩꯇꯦ ꯀꯥꯏꯅꯒ ꯃꯆꯤꯟꯒ ꯊꯤꯔꯤꯁꯦ ꯌꯦꯡꯉꯨꯅꯦ꯫ ꯑꯩꯒꯤ ꯃꯇꯦꯡ ꯑꯝꯇ ꯄꯥꯡꯕꯤꯌꯨꯕ꯫ ꯑꯩꯅ ꯍꯥꯏꯁꯦ ꯅꯪ ꯊꯥꯖꯗ꯭ꯔꯒꯁꯨꯅꯦ, ꯑꯩꯒꯤ ꯌꯨꯝꯒꯤ ꯑꯦꯗ꯭ꯔꯦꯁ, ꯐꯣꯟ ꯅꯝꯕꯔ ꯄꯤꯔꯝꯒꯦꯕ꯫ ꯑꯩꯅ ꯍꯥꯏꯁꯦ ꯅꯪ ꯃꯨꯟꯅ ꯇꯥꯎ꯫ ꯑꯩꯒꯤ ꯊꯣꯡꯁꯤꯗꯅꯦ ꯑꯃꯨꯛ ꯍꯟꯅ ꯊꯤꯜꯂꯛꯀꯅꯨꯀꯣ꯫ ꯑꯩ ꯌꯥꯝ ꯋꯥꯔꯦ, ꯉꯥꯛꯇ ꯄꯣꯊꯥꯒꯦ꯫ ꯗꯤꯁꯇꯔꯕ ꯇꯧꯔꯛꯀꯅꯨ꯫ ꯋꯥꯍꯩ ꯑꯗꯨ ꯍꯥꯏꯔꯝꯂꯒ ꯌꯣꯡꯖꯦ ꯑꯗꯣ ꯃꯥꯒꯤ ꯀꯥꯗ ꯆꯪꯂꯛꯂꯝꯃꯤ꯫ ꯀꯥ ꯃꯅꯨꯡ ꯍꯦꯛ ꯌꯧꯕꯒ ꯍꯟꯖꯤꯟꯅ ꯊꯣꯡ ꯑꯗꯣ ꯑꯃꯨꯛ ꯍꯟꯅ ꯊꯤꯜꯂꯛꯂꯝꯃꯤ꯫ ꯃꯁꯤ ꯅꯨꯄꯤꯁꯤ ꯌꯦꯡꯉꯨꯅꯦ, ꯀꯌꯥꯗ ꯃꯤ ꯎꯁꯤꯠꯇ꯭ꯔꯤꯅꯣꯕ? ꯀꯩꯅꯣ, ꯑꯩ ꯅꯪꯉꯣꯟꯗ ꯊꯣꯡ ꯊꯤꯜꯂꯛꯀꯅꯨ ꯍꯥꯏꯗꯥꯏꯅꯦ? ꯀꯩꯗꯧꯕꯩꯅꯣ ꯊꯤꯜꯂꯛꯏꯗꯣ? ꯐꯔꯦ, ꯅꯪꯅ ꯄꯩꯁꯥ ꯄꯤꯅꯤꯡꯗ꯭ꯔꯒꯅꯦ, ꯃꯤꯅꯨꯠꯀꯤ ꯅꯝꯕꯔꯗꯣ ꯑꯝꯇ ꯄꯤꯌꯨ꯫ ꯑꯦ, ꯅꯪꯗꯤ ꯃꯥꯒ ꯀꯃꯥꯏꯅ ꯈꯪꯅꯔꯤꯕ? ꯃꯥ ꯉꯁꯥꯏ ꯍꯣꯇꯦꯜꯁꯤꯗ ꯊꯦꯡꯅꯔꯝꯕꯅꯦ꯫ ꯃꯥꯒꯤ ꯅꯝꯕꯔꯗꯤ ꯂꯧꯍꯧꯗ꯭ꯔꯦ꯫ ꯅꯪꯉꯣꯟꯗ ꯂꯩꯔꯗꯤ ꯑꯝꯇ ꯄꯤꯕꯤꯔꯛꯑꯣ꯫ ꯍꯟꯖꯨꯟ ꯑꯁꯤ ꯃꯥꯒꯤ ꯃꯃꯥꯟꯅꯕꯒ ꯈꯪꯅꯕ ꯅꯨꯄꯤ ꯑꯣꯏꯔꯝꯒꯅꯤ ꯈꯜꯂꯒ ꯌꯣꯡꯖꯦꯅ ꯀꯥ ꯃꯅꯨꯡꯗ ꯄꯨꯁꯜꯂꯛꯏ꯫ ꯑꯗꯣ ꯀꯌꯥꯝ ꯀꯨꯏꯔꯒꯦ ꯅꯕꯥꯅꯤ ꯈꯪꯅꯔꯛꯏꯁꯦ? ꯍꯧꯈ꯭ꯔꯕ ꯋꯥꯔꯤꯁꯦ ꯑꯩꯗꯤ ꯑꯃꯨꯛ ꯍꯟꯅ ꯁꯥꯟꯅꯕ ꯄꯥꯝꯗ꯭ꯔꯦ꯫ ꯏꯕꯥꯅꯤꯒꯤ ꯃꯔꯤꯁꯦ ꯅꯪꯉꯣꯟꯗ ꯇꯝꯊꯣꯛꯄꯁꯨ ꯑꯩ ꯀꯌꯥ ꯅꯨꯡꯉꯥꯏꯇꯦ꯫ ꯃꯤꯟꯌꯨꯛꯇꯤ ꯁꯤꯗꯒꯤ ꯆꯠꯈ꯭ꯔꯦ꯫ ꯃꯥꯒꯤ ꯐꯣꯟ ꯅꯝꯕꯔ ꯄꯤꯒꯦꯁꯨ ꯑꯩꯉꯣꯟꯗꯗꯤ ꯂꯩꯇꯤꯌꯦ꯫ ꯃꯥ ꯁꯤꯗ ꯂꯩꯇꯦꯕ? ꯑꯗꯨꯗꯤ ꯀꯥꯏ ꯆꯠꯈ꯭ꯔꯖꯥꯠꯅꯣ? ꯌꯥꯔꯦ, ꯀꯗꯥꯏ ꯆꯠꯂꯤꯅꯣꯗꯤ ꯑꯩꯁꯨ ꯈꯪꯗꯦ꯫ ꯑꯗꯣ ꯅꯕꯥꯅꯤ ꯀꯌꯥꯝ ꯀꯨꯏꯅ ꯈꯪꯅꯔꯝꯒꯦ? ꯈꯪꯅꯔꯝꯕ ꯍꯥꯏꯕꯕꯨ ꯂꯥꯏꯕꯛꯇ ꯇꯝꯃꯝꯃꯗꯤ ꯏꯕꯥꯅꯤ ꯂꯨꯍꯣꯡꯉꯝꯕꯁꯨ ꯌꯥꯏ꯫ ꯃꯥꯒꯤ ꯃꯔꯝꯗ ꯈꯟꯕꯗꯅꯦ ꯑꯩ ꯍꯧꯖꯤꯛꯁꯨ ꯊꯋꯥꯏ ꯌꯥꯝ ꯅꯨꯡꯉꯥꯏꯇꯦ꯫ ꯍꯣꯏ, ꯌꯥꯔꯦꯁꯦ, ꯀꯩꯁꯨ ꯈꯜꯂꯨꯔꯅꯨ꯫ ꯃꯥꯒ ꯊꯦꯡꯅꯕ ꯃꯇꯝꯗꯅꯦ ꯅꯪꯒꯤ ꯃꯔꯝꯗ ꯁꯣꯏꯅ ꯇꯝꯒꯦ꯫ ꯑꯗꯨ ꯅꯪꯅ ꯄꯩꯁꯥ ꯗꯔꯀꯥꯔ ꯂꯩꯕ ꯀꯌꯥꯅꯣ? ꯑꯩ ꯑꯗꯨꯝ ꯃꯇꯦꯡ ꯄꯥꯡꯉꯒꯦ꯫ ꯌꯣꯡꯖꯦꯅ ꯄꯩꯁꯥ ꯃꯌꯥꯝ ꯑꯃ ꯄꯤꯔꯛꯄꯗꯒꯤ ꯍꯟꯖꯤꯟ ꯑꯗꯣ ꯌꯥꯝꯅ ꯍꯔꯥꯎꯔꯝꯃꯤ꯫ ꯑꯩꯅ ꯍꯧꯖꯤꯛ ꯆꯤꯟ ꯊꯤꯔꯤ ꯃꯌꯥꯝꯗꯨꯕꯨ ꯈꯔ ꯍꯦꯟꯃꯜꯂꯖꯥꯠꯂꯣ? ꯀꯩꯁꯨꯝꯕꯨꯗꯤ ꯀꯥꯏꯗꯦꯗ꯫ ꯑꯩꯁꯨ ꯎꯄꯥꯏ ꯂꯩꯇꯗꯅ ꯇꯧꯕꯅꯦ꯫ ꯃꯥꯁꯨ ꯃꯇꯦꯡ ꯄꯥꯡꯕꯤꯌꯨ ꯌꯥꯗꯦ꯫ ꯌꯨꯝ ꯍꯦꯛ ꯌꯧꯕꯒ ꯃꯥꯏ ꯄꯩꯁꯥ ꯃꯌꯥꯝꯗꯣ ꯂꯣꯏ ꯁꯤꯡꯗꯣꯛꯈ꯭ꯔ ꯂꯣꯏꯔꯦ꯫ ꯍꯧꯖꯤꯛꯇꯤ ꯁꯦꯜꯁꯨ ꯂꯩꯔꯕꯅꯤꯅ ꯍꯌꯦꯡꯒꯤ ꯅꯨꯃꯤꯠꯇ ꯑꯩ ꯀꯣꯔꯤꯌꯥꯗ ꯍꯟꯅꯕ ꯇꯧꯔꯒꯦ꯫ ꯍꯟꯖꯤꯟ ꯑꯗꯣ ꯃꯊꯪꯒꯤ ꯅꯣꯡꯉꯥꯜꯂꯛꯄꯗ ꯆꯥꯏꯅꯥ ꯊꯥꯗꯣꯛꯂꯝꯂꯒ ꯀꯣꯔꯤꯌꯥꯗ ꯑꯃꯨꯛ ꯍꯜꯂꯛꯂꯝꯃꯤ꯫ ꯍꯟꯖꯤꯟꯅ ꯃꯌꯨꯝ ꯌꯧꯔꯛꯂꯒ ꯀꯥꯗ ꯆꯪꯂꯛꯄ ꯃꯇꯝꯗ ꯀꯥ ꯑꯗꯣ ꯄꯨꯍꯥꯡ ꯍꯥꯡꯉꯒ ꯂꯩꯔꯝꯃꯤ꯫ ꯑꯗꯨꯗ ꯂꯩꯔꯝꯕ ꯄꯣꯠ ꯆꯩꯁꯤꯡ ꯑꯗꯨꯁꯨ ꯑꯃꯠꯇ ꯂꯩꯔꯝꯗꯦ꯫ ꯀꯩꯅꯣ ꯇꯧꯔꯤꯁꯤꯗꯤ? ꯑꯩ ꯌꯨꯝꯒꯤ ꯐꯔꯅꯤꯆꯔꯁꯤꯡꯗꯤ ꯀꯥꯏ ꯆꯠꯈ꯭ꯔꯖꯥꯠꯅꯣ? ꯃꯗꯨ ꯑꯅꯤꯗꯨꯅ ꯂꯣꯏ ꯌꯣꯟꯊꯣꯛꯈ꯭ꯔꯖꯥꯠꯂꯣ? ꯌꯥꯝ ꯅꯨꯡꯉꯥꯏꯔꯣꯏꯗꯣꯔꯤ꯫ ꯃꯁꯤꯗꯤ ꯑꯣꯐꯤꯁꯇ ꯆꯠꯂꯒ ꯍꯪꯉꯨꯈꯤꯒꯦ꯫ ꯍꯟꯖꯤꯟ ꯑꯗꯨ ꯌꯥꯝ ꯍꯥꯊꯨ ꯍꯥꯊꯨ ꯁꯤꯟꯗꯣꯛꯅ ꯊꯕꯛ ꯇꯧꯔꯤꯕ ꯕꯦꯡꯛ ꯑꯗꯨꯗ ꯂꯥꯛꯂꯝꯃꯤ꯫ ꯀꯩꯅꯣꯝ ꯈꯛꯇ ꯍꯪꯖꯒꯦꯕ, ꯁꯤꯟꯗꯨꯛꯇꯣ ꯉꯁꯤ ꯑꯣꯐꯤꯁꯇ ꯂꯥꯛꯈ꯭ꯔꯕꯣ? ꯃꯥꯗꯤ ꯑꯩꯈꯣꯏꯒꯤ ꯕꯦꯡꯛꯁꯤꯗ ꯑꯃꯨꯛ ꯍꯟꯅ ꯂꯥꯛꯑꯔꯣꯏꯌꯦ꯫ ꯀꯨꯏꯔꯦ ꯃꯥꯗꯤ ꯇꯣꯛꯈꯤꯕ꯫ ꯊꯕꯛ ꯇꯣꯛꯈ꯭ꯔꯦꯕ? ꯀꯩꯅꯣ ꯍꯥꯏꯁꯤꯕꯣ? ꯀꯔꯝ ꯀꯥꯟ ꯇꯣꯛꯈꯤꯅꯣ? ꯐꯅ ꯀꯨꯏꯔꯦꯕꯣ ꯃꯥꯅ ꯇꯣꯛꯈꯤꯁꯦ꯫ ꯆꯥꯎꯔꯥꯛꯅ ꯊꯥ ꯑꯃꯔꯣꯝꯗꯤ ꯐꯥꯔꯝꯗꯧ ꯃꯥꯜꯂꯦ꯫ ꯑꯦ, ꯊꯥ ꯑꯃ ꯐꯥꯔꯦꯕ? ꯀꯩꯗꯧꯅꯕ ꯌꯥꯎꯔꯒꯦ? ꯃꯤꯁꯅ ꯑꯗꯥꯝ ꯄꯥꯈꯠꯂꯒ ꯃꯥꯕꯨ ꯍꯪꯉꯤꯗꯨꯕꯣ? ꯃꯗꯨ ꯅꯨꯄꯥꯗꯣ ꯊꯤꯕꯁꯨ ꯈꯪꯗꯦ, ꯐꯣꯟ ꯇꯧꯔꯦ ꯄꯥꯏꯗꯦ꯫ ꯑꯩꯒꯤ ꯏꯃꯨꯡꯒꯤ ꯐꯔꯅꯤꯆꯔ ꯃꯌꯥꯝꯁꯨ ꯂꯣꯏ ꯌꯣꯟꯊꯣꯛꯑꯝꯃꯦꯕ꯫ ꯀꯩꯅꯣ ꯍꯥꯏꯁꯤꯕꯣ? ꯃꯁꯛꯇꯨ ꯎꯕꯗꯗꯤ ꯑꯗꯨꯃꯥꯏꯅ ꯇꯧꯔꯝꯗꯧꯒ ꯃꯥꯟꯗꯤꯌꯦ꯫ ꯌꯥꯝ ꯊꯥꯖꯗꯦꯅ ꯃꯥꯗꯤ꯫ ꯑꯁ, ꯅꯣꯏ ꯕꯦꯡꯁꯤꯗ ꯑꯩ ꯑꯦꯀꯥꯎꯟ ꯂꯩꯕꯅꯦ, ꯑꯗꯒꯤꯁꯨ ꯑꯃꯨꯛ ꯄꯩꯁꯥ ꯁꯠꯇꯣꯛꯑꯝꯗꯅ꯫ ꯃꯤꯁ, ꯅꯪ ꯑꯦꯀꯥꯎꯟ ꯅꯝꯕꯔꯗꯣ ꯑꯝꯇ ꯍꯥꯏꯕꯤꯔꯛꯑꯣ, ꯑꯩ ꯆꯦꯛ ꯑꯝꯇ ꯇꯧꯖꯒꯦ꯫ ꯍꯣꯏ, ꯍꯣꯏ, ꯍꯥꯏꯔꯛꯀꯦ, ꯑꯝꯇ ꯏꯁꯜꯂꯣ꯫ ꯃꯤꯁ, ꯁꯤꯒꯤ ꯑꯦꯀꯥꯎꯟꯁꯤꯗꯤ ꯄꯩꯁꯥ ꯑꯝꯇ ꯌꯥꯎꯗ꯭ꯔꯦ, ꯖꯦꯔꯣ ꯕꯦꯂꯦꯟꯁꯇ ꯂꯩꯌꯦ꯫ ꯊꯥ ꯃꯃꯥꯡꯗ ꯂꯣꯏꯅ ꯁꯥꯗꯣꯛꯈ꯭ꯔ ꯃꯥꯜꯂꯦ꯫ ꯑꯩ ꯑꯦꯀꯥꯎꯟꯗꯒꯤ ꯄꯩꯁꯥꯁꯨ ꯂꯣꯏ ꯂꯧꯊꯣꯛꯑꯝꯃꯕ? ꯐꯠꯇꯦ ꯃꯕꯥꯅꯤꯁꯦ꯫ ꯃꯁꯤꯗꯒꯤ ꯑꯃꯨꯛ ꯃꯈꯥ ꯀꯔꯤ ꯂꯥꯛꯀꯦ ꯑꯗꯨ ꯌꯦꯡꯃꯤꯟꯅꯔꯁꯤ꯫